ꯌꯨꯅꯤꯌꯟ ꯃꯤꯅꯤꯁꯇꯔ ꯑꯃꯤꯠ ꯁꯥꯍꯒꯤ ꯍꯤꯟꯗꯤ ꯀꯝꯄꯜꯁꯔꯤ ꯑꯣꯏꯍꯟꯕꯒꯤ ꯋꯥꯐꯝ ꯑꯄꯤꯛꯄ ꯃꯁꯥꯒꯤ ꯃꯔꯣꯜ ꯂꯩꯖꯕ ꯐꯨꯔꯨꯞ ꯃꯆꯥꯁꯤꯡꯕꯨ ꯃꯨꯠꯊꯠꯅꯕ ꯍꯣꯠꯅꯕꯅꯤ꯫ ꯂꯩꯉꯥꯛ ꯑꯁꯤꯅꯁꯨ ꯃꯁꯤꯒꯤ ꯃꯇꯥꯡꯗ ꯑꯣꯄꯣꯖ ꯇꯧꯗꯅ ꯇꯨꯃꯤꯟꯅ ꯂꯩꯁꯤꯜꯂꯤꯕ ꯑꯁꯤ ꯂꯝꯗꯝ ꯑꯁꯤꯒꯤ ꯑꯣꯏꯅ ꯂꯥꯏꯕꯛ ꯊꯤꯕꯅꯤ ꯍꯥꯏꯅ ꯃꯍꯩꯔꯣꯏ ꯂꯨꯞ ꯇꯔꯨꯛꯀꯤ ꯋꯥꯉꯥꯡꯂꯣꯏ ꯍꯥꯎꯕꯤꯖꯝ ꯆꯂꯥꯝꯕꯅ ꯐꯣꯡꯗꯣꯔꯛꯂꯤ꯫ ꯍꯤꯔꯝ ꯑꯁꯤꯒꯤ ꯃꯇꯥꯡꯗ ꯉꯁꯤ GM ꯍꯣꯜꯗ ꯃꯍꯩꯔꯣꯏ ꯂꯨꯞ ꯇꯔꯨꯛ, ꯑꯦꯝꯁꯨ, MSF, ꯁꯨꯛ, ꯗꯦꯁꯥꯝ, KSA ꯑꯃꯗꯤ ꯑꯦꯝꯁꯅ ꯁꯤꯟꯗꯨꯅ ꯄꯥꯡꯊꯣꯛꯈꯤꯕ ꯈꯟꯅ ꯅꯩꯅꯕ ꯑꯗꯨꯗ ꯃꯅꯤꯄꯨꯔꯒꯤ ꯁꯣꯁꯤꯌꯦꯜ ꯑꯦꯛꯇꯤꯚꯤꯁ꯭ꯠ, ꯑꯈꯪ ꯑꯍꯩ, ꯑꯣꯖꯥ ꯑꯃꯗꯤ ꯃꯍꯩꯔꯣꯏ ꯀꯌꯥꯅꯁꯨ ꯁꯔꯨꯛ ꯌꯥꯗꯨꯅ ꯄꯥꯡꯊꯣꯛꯈꯤ꯫ ꯊꯧꯔꯝ ꯑꯗꯨꯒ ꯃꯔꯤ ꯂꯩꯅꯅ H ꯆꯂꯥꯝꯕꯅ ꯃꯈꯥ ꯇꯥꯅ ꯍꯥꯏꯈꯤꯕꯗ, ꯁꯦꯟꯇꯔꯗꯒꯤ ꯅꯣꯔꯊ ꯏꯁ꯭ꯠ ꯁ꯭ꯇꯦꯠꯁꯤꯡ ꯑꯁꯤꯗ ꯑꯇꯝꯅꯅ ꯍꯤꯟꯗꯤ ꯀꯝꯄꯜꯁꯔꯤ ꯑꯣꯏꯍꯟꯅꯕ ꯍꯣꯠꯅꯔꯛꯂꯤꯕ ꯑꯁꯤ ꯁꯦꯟꯇꯔꯗ ꯄꯥꯜꯂꯤꯕ BJP ꯂꯩꯉꯥꯛꯀꯤ ꯋꯥꯟ ꯅꯦꯁꯟ, ꯋꯥꯟ ꯂꯦꯡꯒ꯭ꯋꯦꯖꯀꯤ ꯋꯥꯈꯜꯂꯣꯟ ꯑꯗꯨ ꯆꯂꯥꯏꯅꯕ ꯍꯣꯠꯅꯔꯛꯄꯅꯤ꯫ ꯃꯅꯤꯄꯨꯔꯗ ꯍꯥꯟꯅꯗꯒꯤ ꯍꯤꯟꯗꯤ ꯁꯕꯖꯦꯛ ꯑꯁꯤ ꯀ꯭ꯂꯥꯁ 8 ꯐꯥꯎꯕ ꯇꯝꯂꯤ꯫ ꯃꯗꯨꯒꯤꯁꯨ ꯃꯊꯛꯇ ꯃꯈꯥ ꯇꯝꯊꯅꯤꯡꯕ ꯃꯤꯑꯣꯏꯅ ꯍꯥꯌꯔ ꯏꯖꯨꯀꯦꯁꯟꯗ MUꯅꯆꯤꯡꯕ ꯃꯐꯝꯗ ꯇꯝꯗꯨꯅ PhD ꯇꯧꯗꯨꯅ ꯑꯃꯗꯤ ꯔꯤꯁꯔꯆ ꯇꯧꯗꯨꯅ ꯇꯝꯅꯔꯤꯕꯅꯤ꯫ ꯃꯁꯤꯗ ꯑꯄꯤꯛꯄ ꯐꯨꯔꯨꯞꯁꯤꯡꯅ ꯈꯨꯟꯗꯥꯔꯤꯕ ꯅꯣꯔꯊ ꯏꯁ꯭ꯠ ꯁ꯭ꯇꯦꯠꯁꯤꯡꯗ ꯍꯤꯟꯗꯤ ꯂꯣꯟ ꯑꯁꯤ ꯀꯝꯄꯜꯁꯔꯤ ꯑꯣꯏꯅ ꯇꯝꯍꯟꯒꯅꯤ ꯍꯥꯏꯕꯒꯤ ꯋꯥꯐꯝ ꯂꯥꯛꯂꯤꯕ ꯑꯁꯤ ꯑꯄꯤꯛꯄ ꯐꯨꯔꯨꯞꯁꯤꯡ ꯑꯁꯤꯒꯤ ꯍꯥꯟꯅꯗꯒꯤ ꯂꯩꯖꯔꯤꯕ ꯂꯣꯟ ꯑꯃꯗꯤ ꯃꯌꯦꯛ ꯑꯁꯤ ꯃꯥꯡꯍꯟꯈꯤꯅꯕ ꯆꯪꯁꯤꯜꯂꯛꯄ ꯂꯥꯂꯣꯡꯅꯤ ꯍꯥꯏꯅ ꯂꯧꯒꯅꯤ꯫ ꯃꯁꯤꯒꯤ ꯃꯇꯥꯡꯗ ꯏꯟꯗꯤꯌꯥꯒꯤ ꯇꯣꯉꯥꯟ ꯇꯣꯉꯥꯟꯕ ꯁ꯭ꯇꯦꯠꯀꯤ ꯃꯥꯏꯀꯩꯗꯒꯤ ꯌꯥꯅꯤꯡꯗꯕ ꯀꯌꯥ ꯐꯣꯡꯗꯣꯛꯅꯔꯛꯂꯤ꯫ ꯅꯣꯔꯊ ꯏꯁ꯭ꯠ ꯁ꯭ꯇꯦꯠꯀꯤ ꯑꯣꯏꯅꯁꯨ ꯃꯅꯤꯄꯨꯔꯒ ꯌꯨꯝꯊꯪꯅꯔꯤꯕ ꯅꯥꯒꯥꯂꯦꯟꯗ ꯋꯥꯐꯝ ꯑꯁꯤꯒꯤ ꯃꯥꯌꯣꯛꯇ ꯂꯩꯔꯤ꯫ ꯃꯁꯤꯗ ꯃꯅꯤꯄꯨꯔ ꯂꯩꯉꯥꯛꯅ ꯇꯨꯃꯤꯟꯅ ꯂꯩꯁꯤꯜꯂꯤꯕ ꯑꯁꯤ ꯃꯤꯌꯥꯝꯒꯤ ꯂꯥꯏꯕꯛ ꯊꯤꯕꯅꯤ꯫ ꯃꯁꯤꯒꯤ ꯃꯇꯥꯡꯗ ꯂꯩꯉꯥꯛꯅ ꯃꯇꯝ ꯆꯥꯅ ꯉꯥꯛꯊꯣꯛꯇꯨꯅ ꯂꯝꯗꯝ ꯑꯁꯤꯒꯤ ꯍꯥꯟꯅꯗꯒꯤ ꯂꯩꯖꯔꯤꯕ ꯂꯣꯟ ꯑꯃꯗꯤ ꯃꯌꯦꯛ ꯑꯁꯤ ꯀꯟꯅꯅꯕ ꯍꯣꯠꯅꯗꯕ ꯇꯥꯔꯕꯗꯤ ꯂꯨꯞ ꯇꯔꯨꯛꯅ ꯃꯤꯌꯥꯝꯒ ꯄꯨꯟꯅ ꯈꯣꯡꯖꯪ ꯀꯌꯥ ꯆꯪꯁꯤꯜꯂꯛꯀꯅꯤ ꯍꯥꯏꯅ ꯆꯦꯛꯁꯤꯟ ꯋꯥꯔꯣꯜꯁꯨ ꯊꯝꯈꯤ꯫ ꯑꯩꯈꯣꯏꯒꯤꯗꯤ ꯂꯝꯗꯝ ꯑꯁꯦ ꯃꯁꯤꯡ ꯌꯥꯝꯖꯗꯕ ꯀꯥꯡꯂꯨꯞꯅꯤ, ꯑꯗꯨꯒ ꯍꯥꯟꯅ ꯑꯩꯈꯣꯏꯒꯤ ꯏꯔꯣꯜ ꯏꯌꯦꯛ ꯃꯇꯤꯛ ꯆꯥꯅ ꯑꯩꯈꯣꯏ ꯂꯩꯖꯔꯤꯕꯅꯤ꯫ ꯃꯔꯝ ꯑꯣꯏꯔꯒ ꯑꯗꯨꯅ ꯍꯥꯏꯔꯤꯕ ꯈꯣꯡꯊꯥꯡ ꯑꯁꯤ ꯍꯟꯗꯣꯛꯄꯤꯌꯨ ꯍꯥꯏꯕꯗ ꯑꯩꯒꯤ ꯋꯥꯈꯜꯗꯗꯤ BJP ꯉꯥꯛꯇ ꯄꯥꯟꯕ ꯂꯩꯉꯥꯛ ꯑꯣꯏꯕꯅꯤꯅ ꯌꯥꯔꯛꯀꯗ꯭ꯔꯥꯅ ꯈꯟꯖꯕꯅꯤ꯫ ꯂꯝꯗꯝꯁꯤꯒꯤ ꯃꯤꯌꯥꯝꯅꯁꯨ ꯑꯗꯨꯃꯥꯏꯅ ꯈꯜꯂꯝꯒꯅꯤ꯫ ꯑꯗꯨꯕꯨ ꯂꯥꯏꯕꯛ ꯊꯤꯕꯗꯤ ꯉꯁꯤ ꯐꯥꯎꯕ ꯑꯩꯈꯣꯏꯒꯤ BJPꯒꯤ ꯄ꯭ꯔꯁꯤꯗꯦꯟꯠꯅ ꯋꯥꯐꯝ ꯈꯔ ꯐꯣꯡꯗꯣꯛꯄꯤꯕꯗ ꯅꯠꯇꯅ ꯂꯩꯔꯤꯕ ꯂꯩꯉꯥꯛꯁꯤꯅ, ꯑꯗꯨ ꯀꯣꯂꯤꯖꯟ ꯒꯚꯔꯟꯃꯦꯟꯠ ꯑꯁꯤꯅ, ꯀꯣꯂꯤꯖꯟꯃꯛꯇꯤ ꯑꯣꯏꯗ꯭ꯔꯦ, ꯁꯄꯣꯔꯠ ꯇꯧꯔꯤꯕ ꯒꯚꯔꯟꯃꯦꯟꯠꯁꯤꯡ, ꯄꯣꯂꯤꯇꯤꯀꯦꯜ ꯄꯥꯔꯇꯤꯁꯤꯡꯅꯁꯨ ꯑꯩꯈꯣꯏꯅ ꯍꯥꯏꯔꯤꯕ ꯃꯥꯏꯀꯩ ꯁꯣꯝꯗ ꯋꯥꯐꯝ ꯑꯃꯇꯪ ꯐꯣꯡꯗꯣꯛꯇꯕ ꯍꯥꯏꯕꯁꯤꯗꯤ ꯂꯝꯗꯝꯁꯤꯒꯤ ꯏꯍꯨꯜ ꯈꯪꯗꯕ, ꯃꯤꯌꯥꯝꯒꯤ ꯑꯄꯥꯝꯕꯒꯤ ꯃꯥꯌꯣꯛꯇ ꯂꯩꯕꯅꯦꯅ ꯑꯩꯈꯣꯏ ꯈꯟꯗꯕ ꯉꯝꯗꯦ꯫